ꯄꯨꯝꯅꯃꯛꯄꯨ ꯇꯔꯥꯝꯅ ꯑꯣꯛꯆꯔꯤ꯫ ꯑꯩꯅ ꯉꯁꯤ ꯁꯦꯝꯖꯒꯗꯧꯔꯤꯕ ꯚꯤꯗꯤꯑꯣꯁꯦ, ꯑꯩꯈꯣꯏꯒꯤ ꯍꯧꯖꯤꯛꯁꯦ ꯅꯣꯡꯂꯩ ꯅꯨꯡꯁꯤꯠꯁꯨ ꯇꯧꯕ ꯃꯇꯝ, ꯑꯗꯒꯤ ꯏꯪꯊꯝꯊꯥꯁꯨ ꯑꯣꯏꯔꯦꯗꯅꯀꯣ꯫ ꯅꯣꯡ ꯆꯤꯡ ꯆꯨꯕ ꯃꯇꯝ, ꯁꯨꯝꯕ ꯃꯇꯝꯁꯦ ꯑꯩꯈꯣꯏꯒꯤ ꯐꯤ ꯁꯥꯕꯗ ꯌꯥꯝ ꯅꯞꯁꯜꯂꯦ, ꯌꯥꯝ ꯁꯥꯕ ꯌꯥꯝ ꯅꯨꯡꯉꯥꯏꯇꯦꯕꯀꯣ꯫ ꯐꯤꯁꯦ ꯑꯩꯈꯣꯏꯅ ꯁꯥꯕ ꯃꯇꯝꯗ ꯑꯍꯤꯡꯁꯦ ꯀꯨꯞꯁꯜꯂ ꯈꯣꯠꯆꯜꯂꯒ ꯊꯝꯃꯝꯃꯗꯤ ꯈꯔ ꯐꯩ꯫ ꯑꯗꯨ ꯅꯠꯇꯕꯤꯗ ꯀꯨꯞꯁꯜꯂꯝꯃꯒꯁꯨ ꯑꯗꯨꯝ ꯑꯩꯈꯣꯏꯒꯤ ꯂꯩꯆꯤꯟ ꯊꯥꯕ ꯃꯇꯝ, ꯅꯣꯡ ꯆꯨꯕ ꯃꯇꯝꯁꯦ, ꯁꯤ ꯐꯤ ꯁꯥꯕꯗ ꯑꯗꯨꯝ ꯅꯨꯡꯉꯥꯏꯇꯦꯕ, ꯑꯗꯨꯝ ꯅꯞꯁꯜꯂꯦꯕꯀꯣ꯫ ꯑꯗꯨ ꯁꯤꯁꯦ ꯀꯃꯥꯏꯅ ꯇꯧꯔꯒ ꯐꯒꯗꯒꯦ ꯍꯥꯏꯕꯗꯨꯒꯤ ꯃꯇꯥꯡꯅꯦ ꯑꯩꯅ ꯉꯁꯤ ꯎꯠꯆꯗꯣꯏꯁꯦ꯫ ꯂꯪ ꯇꯠꯄ ꯐꯅꯅꯕꯒꯤ ꯈ꯭ꯋꯥꯏꯗꯒꯤ ꯂꯥꯏꯕ ꯎꯄꯥꯏ ꯑꯃ ꯍꯥꯏꯔꯒꯗꯤ ꯁꯤ ꯀꯦꯟꯗꯜ, ꯃꯌꯥꯝꯒꯤ ꯀꯦꯟꯗꯜ ꯊꯥꯅꯅꯕ ꯀꯦꯟꯗꯜꯁꯤꯅꯦ꯫ ꯁꯤꯁꯤꯅ ꯁꯨꯃꯥꯏꯅ ꯈꯔ ꯈꯔ ꯇꯧꯔꯒ ꯅꯥꯟꯊꯣꯛꯄꯤꯕ꯫ ꯁꯤꯁꯦ ꯑꯗꯨꯝ ꯂꯪ ꯈꯨꯗꯤꯡꯃꯛꯇ ꯂꯣꯏꯅꯃꯛ ꯌꯥꯏ, ꯑꯗꯨꯕꯨ ꯋꯥꯟ ꯄ꯭ꯂꯥꯏꯒꯨꯝꯕ, ꯃꯁꯂꯥꯏꯒꯨꯝꯕ ꯈꯔ ꯑꯀꯟꯕ ꯂꯪꯁꯤꯡꯁꯤꯅ ꯈꯔ ꯍꯦꯟꯅ ꯑꯗꯨꯝ ꯈꯔ ꯀꯟꯅ ꯑꯗꯨꯝ ꯅꯥꯜꯂꯒ ꯇꯧꯕ ꯌꯥꯏ꯫ ꯑꯗꯨꯒ ꯃꯨꯀꯥꯒꯨꯝꯕ, ꯔꯥꯅꯤꯒꯨꯝꯕ ꯈꯔ ꯁꯣꯟꯕ ꯂꯪꯗꯅ ꯌꯥꯝ ꯀꯟꯅ ꯅꯥꯟꯕꯤꯗꯕ, ꯁꯨꯃꯥꯏꯅ ꯑꯗꯨꯝ ꯇꯞꯅ ꯇꯞꯅ ꯀꯥꯕꯛ ꯀꯥꯕꯛ ꯅꯥꯜꯂꯒ ꯁꯨꯃꯥꯏꯅ ꯁꯥꯕ ꯃꯇꯝꯗ ꯑꯩꯈꯣꯏꯒꯤ ꯀꯥꯡꯕꯗ ꯄꯟꯕꯒꯨꯝꯕ, ꯅꯞꯁꯟꯅꯕ, ꯑꯗꯩꯗꯤ ꯂꯪ ꯇꯠꯀꯟꯕꯒꯨꯝꯕꯁꯦ ꯑꯗꯨꯝ ꯐꯕ ꯉꯝꯒꯅꯤ꯫ ꯑꯗꯨꯒ ꯃꯁꯥꯒꯤ ꯑꯩꯈꯣꯏꯒꯤ ꯈꯔ ꯂꯪꯗ ꯊꯥꯜ ꯑꯔꯤꯕ ꯑꯁꯣꯟꯕ ꯂꯪ ꯈꯔ ꯑꯗꯨꯝ ꯌꯥꯎꯋꯦ꯫ ꯑꯗꯨꯒꯨꯝꯕꯒꯤꯗꯨꯗꯤ ꯑꯩꯈꯣꯏꯅ ꯃꯗꯨꯗꯤ ꯎꯄꯥꯏ ꯂꯩꯇꯦ ꯍꯥꯏꯕ ꯇꯥꯔꯦ꯫ ꯈꯔ ꯇꯠꯄꯗꯣ ꯑꯗꯨꯝ ꯇꯠꯀꯅꯤ꯫ ꯑꯗꯨꯒ ꯑꯩꯈꯣꯏꯒꯤ ꯁꯨꯅꯥꯁꯦ ꯁꯤꯒꯨꯝꯕ ꯂꯪꯅ ꯇꯧꯕ ꯁꯤ ꯑꯣꯏꯔꯒꯗꯤ ꯑꯃꯨꯛ ꯈꯔ ꯐꯅꯤ, ꯊꯥꯅꯔꯤꯕꯗ ꯑꯣꯏꯔꯒꯁꯨ꯫ ꯑꯗꯨꯒ ꯑꯩꯈꯣꯏꯒꯤ ꯁꯨꯅꯥ ꯌꯣꯠꯀꯤꯒꯨꯝꯕ ꯅꯠꯇ꯭ꯔꯒ ꯂꯤꯃꯣꯟꯒꯤꯒꯨꯝꯕ ꯇꯧꯔꯒꯗꯤ ꯈꯔ ꯑꯗꯨꯝ ꯊꯥꯅꯔꯤꯕ ꯈꯔ ꯁꯣꯟꯕ ꯂꯪꯗꯗꯤ ꯑꯗꯨꯝ ꯈꯔ ꯇꯠꯀꯜꯂꯦ꯫ ꯑꯗꯨꯒ ꯑꯗꯨꯒꯨꯝꯕ ꯂꯪ ꯑꯣꯏꯔꯒꯗꯤ ꯁꯨꯒꯨꯝꯕ ꯁꯨꯅꯥꯁꯦ, ꯂꯪꯒꯤ ꯁꯨꯅꯥꯁꯦ ꯇꯧꯕꯤꯌꯣ꯫ ꯑꯗꯨꯒ ꯈꯔ ꯑꯀꯟꯕ ꯂꯪꯗ ꯅꯣꯡ ꯆꯨꯕꯒꯤꯒꯨꯝꯕ, ꯑꯗꯩ ꯅꯞꯁꯟꯅꯕ ꯑꯗꯨꯒꯨꯝꯕ ꯑꯣꯏꯔꯒꯅ ꯁꯨꯃꯥꯏꯅ ꯀꯦꯟꯗꯜ ꯑꯗꯨꯝ ꯅꯥꯟꯕꯤꯔꯒ ꯑꯗꯨꯝ ꯌꯥꯝ ꯂꯥꯏꯅ ꯑꯗꯨꯝ ꯐꯕ, ꯁꯥꯕ ꯅꯨꯡꯉꯥꯏꯅ ꯑꯗꯨꯝ ꯁꯥꯕ ꯌꯥꯒꯅꯤ꯫ ꯑꯗꯨꯒ ꯀꯦꯟꯗꯜ ꯅꯠꯇꯕ ꯑꯃꯒ ꯍꯥꯏꯔꯒꯅ ꯈꯣꯏꯔꯨ, ꯈꯣꯏꯔꯨꯁꯤꯁꯨ ꯑꯗꯨꯝ ꯅꯥꯟꯕ ꯌꯥꯏ꯫ ꯁꯤꯒꯤ ꯈꯣꯏꯔꯨꯁꯤꯅ ꯑꯗꯨꯝ ꯏꯃꯥ ꯀꯩꯊꯦꯜ ꯃꯅꯨꯡꯗ ꯑꯗꯨꯝ ꯐꯪꯕꯅꯦ꯫ ꯈꯣꯏꯔꯨ ꯍꯥꯏꯔꯒ ꯑꯗꯨꯝ ꯏꯔꯥꯏ ꯂꯥꯏꯅ ꯑꯗꯨꯝ ꯐꯪꯕꯅꯦ꯫ ꯈꯣꯏꯔꯨꯅ ꯑꯗꯨꯝ ꯇꯧꯔꯁꯨ ꯑꯗꯨꯝ ꯌꯥꯝ ꯅꯨꯡꯉꯥꯏꯅ ꯑꯗꯨꯝ ꯁꯥꯕ ꯌꯥꯒꯅꯤ꯫ ꯑꯗꯨꯗꯨꯒ ꯌꯥꯔꯤꯈꯩ ꯐꯤꯁꯦ ꯑꯍꯤꯡꯗ ꯐꯤ ꯁꯥꯕ ꯂꯣꯏꯔ ꯈꯣꯠꯂꯒ ꯊꯝꯃꯝꯕ ꯃꯇꯝꯗ, ꯍꯧꯖꯤꯛ ꯅꯣꯡꯂꯩ ꯅꯨꯡꯁꯤꯠ ꯇꯧꯕ, ꯑꯗꯩꯗꯤ ꯅꯣꯡ ꯆꯨꯕ, ꯅꯤꯡꯊꯝꯊꯥ ꯃꯇꯝꯅꯤꯅ ꯌꯥꯔꯤꯉꯩ ꯐꯤꯅ ꯀꯨꯞꯁꯜꯂꯒ ꯐꯖꯅ ꯐꯖꯅ ꯊꯝꯕꯤꯔꯝꯕ, ꯑꯗꯨꯁꯨ ꯑꯗꯨꯝ ꯀꯥꯟꯅꯒꯅꯤ꯫ ꯑꯗꯨ ꯐꯤꯗꯨꯅ ꯐꯖꯅ ꯀꯨꯞꯁꯜꯂ ꯊꯝꯃꯝꯃꯗꯤ ꯅꯨꯡꯁꯤꯠ ꯐꯅ ꯁꯤꯠꯂꯁꯨ, ꯂꯩꯆꯤꯟ ꯐꯅ ꯊꯥꯔꯁꯨ ꯑꯗꯨꯝ ꯑꯗꯨꯒꯤ ꯃꯌꯥꯝꯗꯨꯅ ꯄꯟꯕ ꯑꯗꯨꯝ ꯉꯝꯃꯔꯣꯏ꯫ ꯑꯗꯨꯝ ꯅꯣꯡꯉꯥꯜꯂꯒ ꯑꯗꯨꯝ ꯐꯖꯅ ꯑꯗꯨꯝ ꯂꯩꯔꯝꯃꯅꯤ꯫ ꯑꯗꯨꯅ ꯑꯗꯨꯃꯥꯏꯅ ꯇꯧꯔꯒ ꯑꯗꯨꯝ ꯁꯥꯕ ꯑꯗꯨꯝ ꯅꯨꯡꯉꯥꯏꯅ ꯁꯥꯕ ꯌꯥꯒꯅꯤ꯫ ꯑꯗꯨꯒ ꯐꯤ ꯁꯥꯕ ꯃꯇꯝꯗ ꯌꯥꯝ ꯀꯥ ꯍꯦꯟꯅ ꯇꯤꯡꯉꯒ ꯁꯥꯕꯁꯦ, ꯍꯣꯏ, ꯐꯤꯗꯗꯤ ꯐꯖꯩ, ꯑꯗꯨꯕꯨ ꯂꯪ ꯈꯤꯇꯪ ꯁꯣꯟꯕꯗꯗꯤ ꯌꯥꯝ ꯀꯥ ꯍꯦꯟꯅ ꯇꯤꯡꯉꯒ ꯁꯥꯕꯤꯒꯅꯨ꯫ ꯑꯗꯨꯁꯨ ꯌꯥꯝ ꯀꯥ ꯍꯦꯟꯅ ꯇꯤꯡꯉꯒꯗꯤ ꯂꯪꯗꯨꯅ ꯁꯣꯜꯂꯒꯗꯤ ꯑꯗꯨꯁꯨ ꯑꯗꯨꯝ ꯇꯠꯀꯟꯕꯅꯤ꯫